ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯂꯤꯁꯥꯒꯤ ꯕꯥꯔꯗꯦ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ, ꯂꯤꯁꯥꯒꯤ ꯕꯥꯔꯗꯦ꯫ ꯅꯨꯃꯤꯠꯇꯨ ꯃꯥꯔꯆꯀꯤ ꯗꯦꯠ 13, ꯐ꯭ꯔꯥꯏꯗꯦ ꯅꯨꯃꯤꯠꯀꯤ ꯅꯨꯡꯊꯤꯜ ꯄꯨꯡ 3 ꯈꯔ ꯍꯦꯜꯂꯛꯂꯦ꯫ ꯊꯣꯃꯁ, ꯃꯥꯒꯤ ꯅꯨꯄꯤ ꯄ꯭ꯔꯤꯟꯁ ꯑꯃꯗꯤ ꯃꯥꯒꯤ ꯃꯆꯥꯅꯨꯄꯥ ꯑꯅꯤ, ꯑꯜꯕꯥꯔꯠ ꯑꯃꯗꯤ ꯖꯦꯛ, ꯑꯃꯁꯨꯡ ꯃꯆꯥꯅꯨꯄꯤ ꯂꯤꯁꯥ, ꯃꯈꯣꯏ ꯄꯨꯟꯅ ꯂꯤꯁꯥꯒꯤ ꯕꯥꯔꯗꯦ ꯇꯧꯅꯕꯒꯤꯗꯃꯛ ꯁꯦꯝ ꯁꯥꯔꯤ꯫ ꯊꯣꯃꯁꯀꯤ ꯃꯆꯥꯅꯨꯄꯤ ꯂꯤꯁꯥ ꯃꯁꯥꯒꯤ ꯆꯍꯤ 11 ꯈꯛꯇꯃꯛ ꯉꯥꯏꯔꯤ꯫ ꯃꯈꯣꯏꯅ ꯁꯤꯜ ꯂꯥꯡꯕ ꯑꯗꯨ ꯂꯣꯏꯁꯤꯜꯂꯛꯄꯗ ꯅꯨꯃꯤꯗꯥꯡꯋꯥꯏꯔꯝꯒꯤ ꯄꯨꯡ 5 ꯈꯔ ꯍꯦꯟꯖꯤꯜꯂꯛꯂꯦ꯫ ꯅꯨꯃꯤꯗꯥꯡꯋꯥꯏꯔꯝꯒꯤ ꯄꯨꯡ 6 ꯃꯤꯅꯤꯠ 30ꯗꯒꯤ ꯍꯧꯒꯗꯧꯔꯤꯕ ꯕꯥꯔꯗꯦ ꯑꯗꯨꯒꯤꯗꯃꯛ ꯊꯣꯃꯁꯀꯤ ꯅꯨꯄꯤ ꯑꯉꯥꯡꯁꯤꯡ ꯑꯗꯨ ꯃꯥꯒꯤ ꯃꯥꯒꯤ ꯂꯩꯖꯕꯤ ꯊꯥꯗꯨꯅ ꯀꯦꯅꯔꯤ꯫ ꯃꯁꯤꯒꯤ ꯃꯇꯨꯡ ꯂꯤꯁꯥꯒꯤ ꯃꯃꯥꯟꯅꯕꯤꯁꯤꯡ ꯃꯊꯪ ꯃꯊꯪ ꯌꯧꯅꯔꯛꯇꯨꯅ ꯃꯥꯅ ꯃꯥꯅ ꯑꯉꯝꯕ ꯒꯤꯐꯁꯤꯡ ꯈꯨꯗꯣꯜ ꯇꯝꯅꯔꯛꯂꯤ꯫ ꯂꯤꯁꯥꯅꯁꯨ ꯒꯤꯐꯁꯤꯡ ꯑꯗꯨꯕꯨ ꯇꯔꯥꯝ ꯇꯔꯥꯝꯅ ꯃꯣꯃꯣꯟ ꯃꯤꯅꯣꯛꯀ ꯂꯣꯏꯅꯅ ꯂꯧꯁꯤꯜꯂꯤ꯫ ꯑꯁꯨꯝꯅ ꯕꯥꯔꯗꯦ ꯑꯗꯨ ꯌꯥꯝꯅ ꯅꯨꯡꯉꯥꯏꯅ ꯄꯥꯡꯊꯣꯛꯂꯤ꯫ ꯇꯥꯟꯖꯥ ꯑꯗꯨꯗ ꯂꯤꯁꯥꯒ ꯍꯥꯟꯅꯗꯒꯤꯁꯨ ꯐ꯭ꯔꯦꯟ ꯑꯣꯏꯗꯕ ꯅꯨꯄꯤ ꯑꯃ ꯂꯥꯛꯇꯨꯅ ꯐꯖꯔꯕ ꯕꯣꯛꯁ ꯑꯃ ꯂꯤꯁꯥꯗ ꯕꯥꯔꯗꯦꯒꯤ ꯒꯤꯐꯅꯤ ꯍꯥꯏꯗꯨꯅ ꯄꯤꯔꯛꯂꯝꯃꯤ꯫ ꯂꯤꯁꯥꯅ ꯏꯉꯛ ꯉꯛꯅ, "ꯅꯪꯗꯤ ꯀꯅꯥꯅꯣ? ꯀꯔꯝꯕ ꯃꯇꯝꯗ ꯑꯩꯒ ꯐ꯭ꯔꯦꯟ ꯑꯣꯏꯈꯤꯕꯅꯣ?" ꯍꯥꯏꯅ ꯌꯥꯝꯅ ꯅꯣꯜꯂꯨꯛꯅ ꯍꯪꯈꯤ꯫ ꯃꯁꯤꯗ ꯅꯨꯄꯤ ꯑꯗꯨꯅ, "ꯑꯩ ꯅꯪꯒ ꯂꯩꯀꯣꯜ ꯑꯃꯗ ꯊꯦꯡꯅꯈ꯭ꯔꯦ꯫ ꯅꯪꯅ ꯑꯩꯕꯨ ꯈꯪꯗ꯭ꯔꯕꯁꯨ ꯑꯩꯅꯗꯤ ꯅꯪꯕꯨ ꯌꯥꯝꯅ ꯃꯨꯟꯅ ꯈꯪꯉꯤ꯫ ꯐꯔꯦ, ꯑꯗꯨꯗꯤ ꯑꯩ ꯆꯠꯂꯒꯦ" ꯍꯥꯏꯔꯝꯂꯒ ꯅꯨꯄꯤ ꯑꯗꯣ ꯆꯠꯈ꯭ꯔꯦ꯫ ꯂꯤꯁꯥꯅꯁꯨ ꯅꯨꯄꯤ ꯑꯗꯨꯕꯨ ꯕꯥꯔꯗꯦ ꯑꯗꯨꯒꯤ ꯑꯆꯥ ꯑꯊꯛ ꯈꯔ ꯆꯥꯕꯤꯅꯕ ꯈꯥꯝꯈꯤꯗꯦ꯫ ꯇꯁꯦꯡꯅ ꯂꯤꯁꯥ ꯅꯨꯄꯤ ꯑꯗꯨꯒ ꯋꯥꯔꯤ ꯁꯥꯟꯅꯔꯨꯕꯗꯒꯤ ꯃꯁꯥꯗꯨ ꯇꯔꯪ ꯃꯂꯪ ꯑꯃꯗ ꯇꯥꯎꯕꯒꯨꯝ ꯒ꯭ꯌꯥꯟ ꯃꯦꯟ ꯇꯥꯗꯕꯗꯧꯅ ꯇꯧꯈꯤ꯫ ꯑꯁꯨꯝꯅ ꯕꯥꯔꯗꯦ ꯑꯗꯨ ꯂꯣꯏꯁꯤꯟꯈꯤ꯫ ꯂꯤꯁꯥꯒꯤ ꯃꯃꯥꯟꯅꯕꯤꯁꯤꯡꯁꯨ ꯃꯊꯪ ꯃꯊꯪ ꯍꯟꯅꯈ꯭ꯔꯦ꯫ ꯕꯥꯔꯗꯦ ꯂꯣꯏꯁꯤꯜꯂꯕ ꯃꯇꯨꯡ ꯃꯌꯥꯝꯅ ꯆꯥꯔꯝ ꯊꯛꯂꯝꯕꯁꯤꯡ ꯑꯗꯨ ꯂꯣꯏꯁꯤꯟ ꯈꯥꯝꯖꯤꯟ ꯇꯧꯔꯤꯉꯩ, ꯅꯨꯃꯤꯗꯥꯡꯒꯤ ꯄꯨꯡ 10 ꯍꯦꯜꯂꯛꯂꯦ꯫ ꯃꯇꯝ ꯑꯁꯤꯗ ꯂꯤꯁꯥꯅ ꯃꯥꯒꯤ ꯃꯃꯥꯟꯅꯕ ꯃꯃꯥꯟꯅꯕꯤꯁꯤꯡꯅ ꯄꯤꯔꯝꯂꯤꯕ ꯒꯤꯐꯁꯤꯡ ꯑꯗꯨ ꯀꯔꯤꯅꯣ ꯍꯥꯏꯅ ꯃꯊꯪ ꯃꯊꯪ ꯌꯦꯡꯂꯤ꯫ ꯃꯥꯗ ꯅꯠꯇꯅ ꯃꯥꯒꯤ ꯃꯃꯥ ꯃꯄꯥ ꯑꯃꯗꯤ ꯃꯕꯨꯡ ꯑꯅꯤꯁꯨ ꯌꯥꯎꯔꯤ꯫ ꯑꯁꯨꯝꯅ ꯃꯊꯪ ꯃꯊꯪ ꯃꯌꯥꯝꯅ ꯄꯤꯔꯛꯄ ꯕꯣꯛꯁ ꯈꯔ ꯑꯁꯨꯝ ꯑꯁꯨꯝ ꯍꯥꯡꯗꯣꯔꯛꯄꯗ ꯂꯤꯁꯥꯒꯤ ꯃꯃꯥ ꯄ꯭ꯔꯤꯟꯁꯅ ꯉꯁꯥꯏ ꯂꯤꯁꯥꯒꯤ ꯃꯃꯥꯟꯅꯕꯤꯅꯤ ꯍꯥꯏꯕ ꯂꯤꯁꯥꯅꯗꯤ ꯈꯪꯈꯤꯗꯕ ꯅꯨꯄꯤ ꯑꯗꯨꯅ ꯄꯤꯔꯝꯕ ꯕꯣꯛꯁ ꯑꯗꯨ ꯍꯥꯡꯗꯣꯛꯈꯤ꯫ ꯕꯣꯛꯁ ꯑꯗꯨ ꯍꯦꯛ ꯍꯥꯡꯗꯣꯛꯂꯨꯕꯗ ꯂꯤꯁꯥꯒꯤ ꯃꯃꯥ ꯄ꯭ꯔꯤꯟꯁ ꯈꯪꯍꯧꯗꯅ ꯀꯟꯅ ꯂꯥꯎꯔꯛꯑꯒ ꯕꯣꯛꯁ ꯑꯗꯨ ꯂꯪꯈꯤ꯫ ꯊꯣꯃꯁ ꯑꯃꯗꯤ ꯃꯥꯒꯤ ꯃꯆꯥꯁꯤꯡ ꯑꯣꯟꯁꯤꯟꯅꯔꯛꯇꯨꯅ ꯀꯩꯗꯧꯔꯒꯦ ꯍꯥꯏꯅ ꯍꯪꯈꯤ꯫ ꯃꯇꯝ ꯑꯁꯤꯗ ꯄ꯭ꯔꯤꯟꯁꯅ ꯕꯣꯛꯁ ꯑꯁꯤ ꯌꯥꯝꯅ ꯊꯨꯅ ꯗꯁꯕꯤꯟꯗ ꯊꯥꯗꯈꯣ, ꯃꯁꯦ ꯚꯨꯠ ꯌꯥꯎꯏ꯫ ꯋꯥꯐꯝ ꯑꯗꯨ ꯇꯥꯕꯗ ꯂꯤꯁꯥ ꯑꯃꯗꯤ ꯃꯥꯒꯤ ꯃꯕꯨꯡ ꯑꯅꯤꯗꯣ ꯌꯥꯝꯅ ꯀꯤꯈꯤ꯫ ꯃꯁꯤꯗ ꯊꯣꯃꯁꯅ ꯃꯍꯥꯛ ꯑꯃꯨꯛꯇ ꯌꯦꯡꯒꯦ ꯍꯥꯏꯗꯨꯅ ꯕꯣꯛꯁ ꯑꯗꯨꯗ ꯌꯥꯎꯔꯤꯕ ꯄꯣꯠꯇꯨ ꯀꯔꯤꯅꯣ ꯍꯥꯏꯅ ꯌꯦꯡꯈꯤ꯫ ꯃꯇꯝ ꯑꯁꯤꯗ ꯌꯥꯝꯅ ꯃꯣꯠꯈ꯭ꯔꯕ, ꯃꯩꯅꯁꯨ ꯀꯥꯕꯛ ꯀꯥꯕꯛ ꯆꯥꯛꯂꯕ, ꯃꯃꯤꯠꯁꯨ ꯅꯥꯀꯟ ꯅꯥꯝꯃ ꯌꯥꯎꯗ꯭ꯔꯕ ꯂꯥꯏꯙꯤ ꯑꯃ ꯌꯥꯝꯅ ꯐꯤꯕꯝ ꯀꯥꯏꯔꯕ ꯃꯑꯣꯡꯗ ꯌꯥꯎꯔꯝꯈꯤ꯫ ꯊꯣꯃꯁꯁꯨ ꯃꯗꯨ ꯎꯕꯗ ꯃꯁꯥꯗꯨ ꯀꯤꯕꯗꯤ ꯐꯥꯎꯏ, ꯑꯗꯨꯕꯨ ꯃꯍꯥꯛꯅ ꯂꯥꯏꯙꯤ ꯑꯗꯨ ꯃꯈꯨꯠꯅ ꯄꯥꯏꯈꯠꯇꯨꯅ ꯎꯔꯨ ꯎꯔꯨ ꯂꯩꯗꯨꯅ ꯌꯦꯡꯈꯤ꯫ ꯂꯩꯔꯤꯕꯁꯤꯡꯗꯨ ꯂꯥꯏꯙꯤ ꯑꯗꯨꯒꯤ ꯁꯛꯇꯝ ꯎꯕꯗ ꯀꯤꯈꯤꯕꯅ ꯃꯈꯣꯏ ꯄꯨꯂꯞ ꯇꯥꯁꯤꯟꯅꯗꯨꯅ ꯊꯣꯃꯁ ꯑꯃꯗꯤ ꯂꯥꯏꯙꯤ ꯑꯗꯨꯗ ꯌꯦꯡꯂꯒ ꯂꯩꯈꯤ꯫ ꯁꯣꯝꯗ ꯂꯤꯁꯥꯒꯤ ꯃꯄꯥ ꯊꯣꯃꯁꯅ ꯄꯥꯏꯔꯤꯕ ꯂꯥꯏꯙꯤ ꯑꯗꯨꯗ ꯎꯔꯨ ꯎꯔꯨ ꯎꯪꯂꯒ ꯊꯣꯃꯁꯅ ꯑꯁꯨꯝ ꯌꯦꯡꯂꯛꯄꯗ ꯂꯥꯏꯙꯤ ꯑꯗꯨꯒꯤ ꯃꯇꯨꯡꯗ ꯑꯉꯥꯡꯕ ꯆꯦꯅꯥ ꯑꯃꯗ ꯑꯃꯨꯕ ꯃꯆꯨꯒꯤ ꯃꯨꯛꯅ ꯂꯥꯏꯙꯤ ꯑꯁꯤ ꯂꯨꯅ ꯇꯧꯕꯤꯌꯨ, ꯅꯠꯇ꯭ꯔꯗꯤ ꯁꯤꯒꯅꯤ ꯍꯥꯏꯅ ꯊꯥꯔꯝꯈꯤ꯫ ꯃꯁꯤꯗ ꯊꯣꯃꯁꯅ ꯁꯥꯎꯗꯨꯅ, "ꯁꯤꯒꯨꯝꯕ ꯅꯥꯇꯩ ꯆꯥꯗꯕ ꯐꯥꯒꯤꯁꯤꯕꯨ ꯃꯤꯉꯣꯟꯗ ꯇꯧꯅꯤ ꯍꯥꯏꯗꯨꯅ ꯇꯧꯔꯤꯕ ꯃꯤꯁꯤꯡꯁꯤꯁꯨ ꯑꯉꯥꯎꯕꯅꯤꯅꯦ"꯫ ꯑꯁꯨꯝꯅ ꯃꯨꯔꯨꯝ ꯃꯨꯔꯨꯝ ꯁꯣꯜꯂꯒ ꯌꯨꯝ ꯑꯗꯨꯒꯤ ꯌꯦꯅꯈꯥꯗ ꯂꯩꯔꯤꯕ ꯗꯁꯕꯤꯟ ꯑꯗꯨꯗ ꯂꯪꯊꯣꯛꯈꯤ꯫ ꯑꯗꯨꯒ ꯃꯍꯥꯛ ꯏꯃꯨꯡꯂꯣꯝꯗ ꯄꯔꯞ ꯄꯔꯞ ꯂꯥꯛꯂꯦ꯫ ꯃꯍꯥꯛꯅ ꯏꯃꯨꯡꯂꯣꯝꯗ ꯂꯥꯛꯄꯗ ꯃꯥꯒꯤ ꯇꯨꯡꯗ ꯂꯩꯍꯧꯔꯤꯕ ꯗꯁꯕꯤꯟ ꯑꯗꯨꯗ ꯒ꯭ꯔꯣꯡ ꯒ꯭ꯔꯣꯡ ꯂꯥꯎꯕ ꯈꯣꯟꯖꯦꯜ ꯑꯃ ꯇꯥꯈꯤ꯫ ꯃꯁꯤꯗ ꯃꯍꯥꯛꯅ ꯇꯨꯡ ꯑꯣꯟꯊꯣꯛꯇꯨꯅ ꯌꯦꯡꯕꯗ ꯀꯅꯥꯁꯨ ꯂꯩꯇꯦ꯫ ꯑꯗꯨꯕꯨ ꯗꯁꯕꯤꯟ ꯑꯗꯨꯗꯤ ꯍꯥꯏꯐꯦꯠ ꯂꯦꯡꯉꯝꯃꯤ꯫ ꯃꯁꯤꯗ ꯊꯣꯃꯁꯅ ꯑꯀꯣꯏꯕꯗ ꯀꯅꯥ ꯀꯅꯥ ꯂꯩꯕꯖꯥꯠꯅꯣ ꯍꯥꯏꯗꯨꯅ ꯀꯣꯏꯂꯩ ꯂꯩꯗꯨꯅ ꯌꯦꯡꯈꯤ꯫ ꯑꯗꯨꯒ ꯗꯁꯕꯤꯟ ꯑꯗꯨꯗ ꯆꯪꯁꯤꯜꯂꯛꯇꯨꯅ ꯂꯥꯏꯙꯤ ꯑꯗꯨ ꯌꯥꯎꯔꯤꯕ꯭ꯔꯥ ꯍꯥꯏꯅ ꯌꯦꯡꯈꯤ꯫ ꯉꯁꯥꯏ ꯃꯍꯥꯛꯅ ꯊꯥꯗꯕꯗꯗꯤ ꯂꯥꯏꯙꯤ ꯑꯗꯨ ꯎꯞꯁꯤꯜꯂꯒ ꯇꯥꯍꯧꯕꯅꯤ, ꯑꯗꯨꯕꯨ ꯍꯧꯖꯤꯛ ꯃꯍꯥꯛꯅ ꯌꯦꯡꯕꯗꯗꯤ ꯂꯣꯡꯊꯣꯛꯑꯒ ꯇꯥꯔꯒ ꯂꯩꯔꯝꯈꯤ꯫ ꯑꯗꯨꯒ ꯃꯃꯤꯠ ꯅꯥꯝꯃ ꯑꯗꯨꯅ ꯊꯣꯃꯁꯇ ꯃꯨꯟꯅ ꯌꯦꯡꯉꯛꯄꯗꯧꯅꯁꯨ ꯇꯧꯔꯛꯈꯤ꯫ ꯃꯁꯤꯗꯒꯤ ꯊꯣꯃꯁ ꯍꯩꯅꯔꯛꯇ꯭ꯔꯗꯨꯅ ꯃꯥꯒꯤ ꯌꯨꯝ ꯃꯅꯨꯡꯗ ꯄꯔꯞ ꯄꯔꯞ ꯆꯪꯉꯛꯏ꯫ ꯃꯍꯥꯛꯅ ꯆꯪꯃꯜꯂꯛꯇꯕ ꯑꯗꯨꯗ ꯃꯥꯒꯤ ꯅꯨꯄꯤ ꯑꯉꯥꯡꯅ ꯃꯥꯕꯨ ꯌꯦꯡꯕ ꯂꯥꯛꯄꯒ ꯃꯄꯥ ꯆꯥꯅꯗꯨꯅ ꯃꯈꯣꯏ ꯄꯨꯟꯅ ꯏꯃꯨꯡ ꯆꯪꯅꯔꯛꯏ꯫ ꯑꯁꯨꯝꯅ ꯃꯈꯣꯏ ꯏꯃꯨꯡ ꯌꯧꯔꯦ꯫ ꯃꯈꯣꯏꯅ ꯏꯃꯨꯡ ꯌꯧꯔꯛꯄꯗ ꯃꯈꯣꯏꯅ ꯉꯁꯥꯏ ꯒꯤꯐ ꯍꯥꯡꯕꯒꯤ ꯂꯩꯔꯝꯕ ꯃꯐꯝ ꯑꯗꯨꯗ ꯃꯤ ꯂꯩꯔꯝꯕꯗꯧꯅ ꯍꯥꯏꯐꯦꯠ ꯆꯈꯥꯏꯔꯝꯂꯒ ꯂꯩꯔꯝꯈꯤ꯫ ꯑꯗꯨꯕꯨ ꯃꯈꯣꯏ ꯃꯗꯨꯗ ꯊꯣꯏꯅ ꯈꯟꯖꯤꯜꯂꯨꯗ꯭ꯔꯦ꯫ ꯃꯈꯣꯏꯒꯤ ꯚꯥꯞꯅ ꯑꯣꯏꯔꯝꯕꯁꯨ ꯌꯥꯏ ꯍꯥꯏꯅ ꯈꯟꯅꯗꯨꯅ ꯃꯈꯣꯏ ꯃꯥꯒꯤ ꯃꯥꯒꯤ ꯀꯥꯗ ꯆꯪꯗꯨꯅ ꯇꯨꯝꯅꯈꯤ꯫ ꯍꯥꯏꯔꯤꯕ ꯃꯇꯝ ꯑꯁꯤ ꯅꯨꯃꯤꯗꯥꯡꯒꯤ ꯄꯨꯡ 11 ꯍꯦꯜꯂꯕꯅꯤ꯫ ꯃꯈꯣꯏꯅ ꯒꯤꯐ ꯃꯌꯥꯝ ꯑꯃ ꯍꯥꯡꯗꯣꯛꯅꯔꯤꯉꯩ ꯑꯃꯗꯤ ꯂꯥꯏꯙꯤ ꯑꯗꯨꯒꯤ ꯆꯔꯥꯡꯅꯔꯤꯉꯩꯗ 11 ꯍꯦꯜꯂꯝꯈꯤ꯫ ꯑꯁꯨꯝꯅ ꯃꯈꯣꯏꯅ ꯇꯨꯝꯂꯤꯉꯩ ꯂꯤꯁꯥꯒꯤ ꯀꯥꯒꯤ ꯊꯣꯡ ꯑꯗꯨ ꯀꯅꯥꯒꯨꯝꯕ ꯑꯃꯅ ꯍꯥꯡꯗꯣꯔꯛꯈꯤ꯫ ꯃꯇꯝꯁꯤ ꯅꯨꯡꯁꯤꯠꯁꯨ ꯀꯟꯅ ꯀꯟꯅ ꯁꯤꯠꯂꯤ꯫ ꯂꯤꯁꯥ ꯃꯥꯒꯤ ꯀꯥꯒꯤ ꯊꯣꯡ ꯑꯗꯨ ꯇꯞꯅ ꯍꯥꯡꯗꯣꯔꯛꯄ ꯑꯗꯨꯗ ꯃꯍꯥꯛ ꯃꯤꯀꯞ ꯊꯣꯔꯛꯈꯤ, ꯑꯗꯨꯒ ꯀꯥ ꯑꯗꯨꯗ ꯀꯣꯏꯌꯦꯡ ꯌꯦꯡꯉꯤ꯫ ꯊꯣꯡ ꯑꯗꯨꯒꯤ ꯃꯅꯥꯛꯇ ꯑꯉꯥꯡ ꯑꯃ ꯂꯦꯞꯄꯗꯧꯅ ꯃꯥꯒꯤ ꯃꯃꯤꯠꯇ ꯎꯈꯤ꯫ ꯃꯥꯒꯤ ꯀꯥꯗ ꯊꯥꯜꯂꯤꯕ ꯅꯥꯏꯠ ꯕ꯭ꯂꯕ ꯑꯗꯨꯒꯤ ꯃꯨꯁꯤ ꯃꯨꯁꯤꯕ ꯃꯩꯉꯥꯟ ꯑꯗꯨꯗ ꯃꯌꯦꯛ ꯀꯌꯥ ꯁꯦꯡꯗꯅ ꯎꯕꯗꯨꯗ ꯃꯍꯥꯛꯅ ꯀꯥ ꯑꯗꯨꯒꯤ ꯕ꯭ꯂꯕ ꯑꯗꯨ ꯊꯥꯟꯈꯤ꯫ ꯑꯗꯨꯕꯨ ꯊꯣꯡ ꯑꯗꯨꯗꯤ ꯍꯥꯡꯂꯝꯃꯤ, ꯑꯗꯨꯒ ꯑꯉꯥꯡꯒꯤ ꯃꯑꯣꯡ ꯃꯥꯟꯕ ꯑꯗꯨꯗꯤ ꯂꯦꯞꯄꯝꯈꯤꯗꯦ꯫ ꯃꯁꯤꯗ ꯂꯤꯁꯥꯅ ꯊꯣꯡ ꯑꯗꯨꯕꯨ ꯑꯃꯨꯛ ꯍꯟꯅ ꯂꯣꯟꯁꯤꯟꯈꯤ, ꯑꯗꯨꯒ ꯃꯍꯥꯛ ꯐꯃꯨꯡꯗ ꯆꯪꯂꯛꯂꯒ ꯇꯨꯝꯅꯅꯕ ꯇꯧꯔꯛꯏ꯫ ꯃꯍꯥꯛꯅ ꯀꯥ ꯑꯗꯨꯒꯤ ꯃꯩ ꯑꯗꯨ ꯃꯨꯊꯠꯀꯦ ꯍꯥꯏꯗꯨꯅ ꯁꯨꯏ ꯂꯩꯔꯤꯕ ꯑꯗꯣꯝꯗ ꯑꯣꯟꯁꯤꯜꯂꯛꯄꯗ, ꯉꯁꯥꯏ ꯃꯥꯒꯤ ꯃꯄꯥ ꯊꯣꯃꯁꯅ ꯗꯁꯕꯤꯟꯗ ꯍꯨꯟꯗꯣꯛꯀꯅꯤ ꯍꯥꯏꯅ ꯄꯨꯈꯤꯕ ꯂꯥꯏꯙꯤ ꯑꯗꯨ ꯇꯦꯕꯜ ꯑꯃꯗ ꯐꯝꯂꯒ ꯂꯩꯔꯝꯈꯤ꯫ ꯃꯁꯤꯗ ꯂꯤꯁꯥ ꯀꯤꯕꯗꯒꯤ ꯀꯟꯅ ꯂꯥꯎꯈꯤ꯫ ꯇꯥꯟꯖꯥ ꯑꯗꯨꯗ ꯀꯥ ꯑꯗꯨꯒꯤ ꯃꯩ ꯑꯗꯣ ꯈꯪꯃꯨꯠ ꯃꯨꯠꯈ꯭ꯔꯦ꯫ ꯍꯥꯟꯅꯗꯒꯤ ꯀꯤꯔꯒ ꯂꯩꯔꯤꯉꯩ ꯃꯩ ꯑꯃꯨꯛ ꯃꯨꯠꯈꯤꯕ ꯑꯗꯨꯗ ꯂꯤꯁꯥ ꯀꯟꯅ ꯂꯥꯎꯔꯝꯃꯒ ꯒ꯭ꯌꯥꯟ ꯃꯥꯡꯈ꯭ꯔꯦ꯫ ꯃꯍꯥꯛꯅ ꯂꯥꯎꯕ ꯑꯗꯨ ꯇꯥꯕꯗꯒꯤ ꯃꯥꯒꯤ ꯃꯃꯥ ꯃꯄꯥ ꯑꯃꯗꯤ ꯃꯕꯨꯡ ꯑꯅꯤꯗꯨ ꯂꯤꯁꯥꯒꯤ ꯀꯥꯒꯤ ꯊꯣꯡ ꯑꯗꯨ ꯅꯝꯈꯥꯏꯔꯒ ꯆꯦꯟꯁꯤꯜꯂꯛꯏ꯫ ꯃꯇꯝ ꯑꯁꯤꯗ ꯂꯤꯁꯥꯒꯤ ꯀꯥ ꯑꯗꯨ ꯄꯨꯡꯃꯝ ꯃꯝꯂꯝꯕꯗꯒꯤ ꯂꯤꯁꯥꯒꯤ ꯃꯌꯥꯝꯕ ꯖꯦꯛꯅ ꯀꯥꯒꯤ ꯃꯩ ꯑꯗꯨ ꯁꯦꯝꯈꯤ꯫ ꯃꯁꯤꯗꯒꯤ ꯃꯩ ꯑꯗꯣ ꯂꯥꯛꯂꯦ꯫ ꯃꯩꯒꯤ ꯃꯩꯉꯥꯟ ꯑꯗꯨꯗ ꯂꯤꯁꯥꯅ ꯃꯥꯒꯤ ꯐꯃꯨꯡ ꯃꯊꯛꯇ ꯇꯧꯔꯤꯕ ꯃꯑꯣꯡ ꯑꯗꯨ ꯃꯈꯣꯏ ꯃꯌꯥꯝ ꯎꯈꯤ꯫ ꯃꯁꯥ ꯑꯗꯨ ꯃꯊꯦꯛ ꯃꯊꯦꯛ ꯊꯦꯛꯅꯤꯡꯕꯒꯤ ꯃꯑꯣꯡꯗ ꯐꯃꯨꯡ ꯑꯗꯨꯗ ꯊꯔꯣ ꯃꯔꯣ ꯑꯣꯜꯂꯝꯃꯤ꯫ ꯑꯗꯨꯒ ꯃꯃꯤꯠ ꯑꯗꯨꯁꯨ ꯅꯥꯀꯟ ꯅꯥꯝꯃꯗꯤ ꯎꯏꯁꯤꯜꯂꯤ, ꯑꯗꯨꯒ ꯅꯥꯀꯟ ꯅꯥꯝꯃꯗꯤ ꯆꯞ ꯆꯨꯡꯈꯠꯇꯨꯅ ꯃꯊꯛꯂꯣꯝꯗ ꯑꯣꯟꯈꯠꯂꯤ꯫ ꯃꯥꯒꯤ ꯃꯇꯧ ꯑꯗꯨ ꯎꯕꯗ ꯂꯤꯁꯥꯒꯤ ꯃꯃꯥ ꯄ꯭ꯔꯤꯟꯁꯅ ꯆꯦꯟꯁꯤꯟꯗꯨꯅ ꯀꯣꯟꯈꯠꯈꯤ, ꯑꯗꯨꯒ ꯌꯥꯝꯅ ꯀꯞꯈꯤ꯫ ꯃꯁꯤꯗꯒꯤ ꯊꯣꯃꯁꯅ ꯃꯥꯒꯤ ꯃꯃꯥꯟꯅꯕ ꯃꯥꯏꯕ ꯑꯃꯗ ꯐꯣꯟ ꯇꯧꯗꯨꯅ ꯀꯧꯈꯤ꯫ ꯃꯃꯥꯟꯅꯕ ꯑꯗꯨ ꯃꯥꯒꯤ ꯁꯦꯕꯣꯛ ꯈꯔꯒ ꯊꯣꯃꯁꯀꯤ ꯌꯨꯝꯗ ꯊꯤꯟꯊꯗꯅ ꯂꯥꯛꯈꯤ꯫ ꯊꯧꯗꯣꯛ ꯑꯁꯤ ꯊꯣꯛꯂꯛꯀꯅꯤ ꯍꯥꯏꯕꯁꯤ ꯍꯥꯟꯅꯗꯒꯤ ꯍꯧꯅ ꯈꯪꯕꯗꯧꯅ ꯊꯣꯃꯁꯀꯤ ꯃꯃꯥꯟꯅꯕ ꯑꯗꯨ ꯈꯨꯗꯛꯇ ꯂꯥꯛꯈꯤ꯫ ꯊꯣꯃꯁꯀꯤ ꯃꯃꯥꯟꯅꯕ ꯑꯗꯨꯅ ꯍꯥꯏꯈꯤꯕꯒ ꯂꯥꯛꯄ ꯑꯗꯨꯗ ꯊꯣꯃꯁ ꯍꯥꯏꯐꯦꯠꯇꯤ ꯉꯛꯈꯤ꯫ ꯃꯁꯤꯗꯒꯤ ꯃꯃꯥꯟꯅꯕ ꯃꯥꯏꯕ ꯑꯗꯨꯅ ꯂꯤꯁꯥꯕꯨ ꯃꯊꯟꯇ ꯐꯃꯨꯡ ꯑꯗꯨꯗ ꯊꯝꯃꯨ, ꯃꯍꯥꯛ ꯀꯔꯤꯁꯨ ꯇꯧꯔꯣꯏ ꯍꯥꯏꯅ ꯍꯥꯏꯔꯛꯄꯗꯒꯤ ꯂꯤꯁꯥꯒꯤ ꯃꯃꯥꯅ ꯃꯍꯥꯛꯄꯨ ꯐꯃꯨꯡꯗ ꯊꯝꯂꯝꯂꯒ ꯊꯣꯔꯛꯂꯦ꯫ ꯃꯁꯤꯗꯒꯤ ꯊꯣꯃꯁꯀꯤ ꯃꯃꯥꯟꯅꯕ ꯑꯗꯨꯒ ꯃꯥꯒꯤ ꯁꯦꯕꯣꯛꯁꯤꯡ ꯑꯗꯨꯒꯅ ꯃꯈꯣꯏꯅ ꯄꯨꯔꯛꯄ ꯑꯉꯧꯕ ꯃꯣꯏꯗꯥ ꯃꯥꯟꯕ ꯄꯥꯎꯗꯔ ꯑꯃꯅ ꯁ꯭ꯇꯥꯔ ꯑꯃ ꯌꯦꯛꯈꯤ꯫ ꯑꯗꯨꯒ ꯊꯣꯃꯁꯇ ꯍꯥꯏꯔꯛꯏ, "ꯊꯣꯃꯁ, ꯂꯥꯏꯙꯤ ꯑꯗꯨ ꯀꯅꯥꯅ ꯍꯥꯟꯅ ꯎꯕꯅꯣ?" ꯋꯥꯍꯪ ꯑꯗꯨ ꯇꯥꯕꯗ ꯊꯣꯃꯁ ꯉꯛꯄꯗ ꯂꯣꯏꯈ꯭ꯔꯦ꯫ ꯃꯍꯥꯛꯅ, "ꯑꯦ ꯚꯥꯏ, ꯅꯪꯗꯤ ꯂꯥꯏꯙꯤ ꯑꯗꯨ ꯀꯔꯝꯅ ꯈꯪꯉꯤꯕ?" ꯃꯁꯤꯗ ꯃꯃꯥꯟꯅꯕ ꯃꯥꯏꯕ ꯑꯗꯨꯅ, "ꯑꯗꯨꯒꯤ ꯃꯇꯝ ꯅꯠꯇ꯭ꯔꯦ, ꯀꯅꯥꯅ ꯍꯥꯟꯅ ꯎꯔꯛꯄꯅꯣ ꯍꯥꯏꯕꯗꯨ ꯍꯥꯏꯔꯛꯑꯣ" ꯍꯥꯏꯅ ꯍꯣꯕꯦ ꯍꯣꯕꯦ ꯍꯪꯉꯛꯄꯗꯨꯗ ꯊꯣꯃꯁꯅ, "ꯑꯩꯒꯤ ꯅꯨꯄꯤ ꯄ꯭ꯔꯤꯟꯁꯅ ꯍꯥꯟꯅ ꯎꯔꯛꯄꯅꯤ" ꯍꯥꯏꯈꯤ꯫ ꯃꯁꯤꯗ ꯃꯥꯏꯕ ꯑꯗꯨꯅ ꯄ꯭ꯔꯤꯟꯁꯇ ꯑꯣꯟꯁꯤꯜꯂꯛꯂꯒ, "ꯄ꯭ꯔꯤꯟꯁ, ꯅꯪꯅ ꯍꯥꯟꯅ ꯎꯔꯛꯏ ꯍꯥꯏꯔꯕꯅꯤꯅ ꯅꯈꯣꯏꯅ ꯍꯨꯟꯗꯣꯛꯈꯤꯕ ꯂꯥꯏꯙꯤ ꯑꯗꯨ ꯅꯊꯟꯇ ꯆꯠꯂꯒ ꯄꯨꯔꯛꯑꯣ꯫" ꯋꯥꯐꯝ ꯑꯗꯨ ꯇꯥꯕꯗ ꯄ꯭ꯔꯤꯟꯁꯅ, "ꯑꯩꯗꯤ ꯉꯝꯂꯣꯏ, ꯀꯤ" ꯍꯥꯏꯅ ꯌꯥꯈꯤꯗꯦ꯫ ꯃꯁꯤꯗꯒꯤ ꯃꯥꯏꯕ ꯑꯗꯨꯅ, "ꯐꯔꯦ, ꯑꯗꯨꯗꯤ ꯑꯩꯒꯤ ꯁꯦꯕꯣꯛ ꯑꯃꯒ ꯆꯠꯂꯣ꯫ ꯅꯪ ꯅꯊꯟꯇ ꯆꯠꯄꯅꯗꯤ ꯍꯦꯟꯅ ꯐꯕꯅꯤ, ꯑꯗꯨꯕꯨ ꯀꯤ ꯍꯥꯏꯔꯕꯅꯤꯅ ꯑꯩꯒꯤ ꯁꯦꯕꯣꯛ ꯑꯃꯒ ꯆꯠꯂꯣ꯫" ꯑꯁꯨꯝꯅ ꯃꯥꯏꯕ ꯑꯗꯨꯅ ꯍꯥꯏꯕꯒꯤ ꯃꯇꯨꯡ ꯏꯟꯅ ꯄ꯭ꯔꯤꯟꯁ ꯃꯥꯏꯕ ꯑꯗꯨꯒꯤ ꯁꯦꯕꯣꯛꯀ ꯄꯨꯟꯅ ꯉꯁꯥꯏ ꯊꯣꯃꯁꯅ ꯍꯨꯟꯗꯣꯛꯑꯝꯕ ꯂꯥꯏꯙꯤ ꯑꯗꯨ ꯂꯧꯕ ꯆꯠꯈꯤ꯫ ꯃꯁꯤꯒꯤ ꯃꯇꯨꯡ ꯄ꯭ꯔꯤꯟꯁꯅ ꯃꯈꯣꯏꯒꯤ ꯗꯁꯕꯤꯟ ꯑꯗꯨꯒꯤ ꯃꯅꯥꯛ ꯌꯧꯔꯛꯄꯗ ꯃꯍꯥꯛ ꯀꯤꯕ ꯍꯦꯟꯃꯟꯈꯤꯕꯅ ꯃꯅꯥꯛ ꯆꯪꯉꯨ ꯌꯥꯔꯝꯗꯦ꯫ ꯃꯁꯤꯗ ꯃꯥꯒ ꯂꯣꯏꯅꯔꯛꯂꯤꯕ ꯁꯦꯕꯣꯛ ꯑꯗꯨꯅ "ꯑꯩ ꯌꯥꯎꯔꯤ, ꯀꯩꯁꯨ ꯀꯤꯒꯅꯨ" ꯍꯥꯏꯕꯗꯒꯤ ꯄ꯭ꯔꯤꯟꯁ ꯀꯤꯅ ꯀꯤꯅ ꯗꯁꯕꯤꯟ ꯑꯗꯨꯗ ꯆꯪꯁꯤꯜꯂꯦ꯫ ꯑꯗꯨꯒ ꯉꯁꯥꯏ ꯃꯈꯣꯏꯅ ꯂꯪꯊꯣꯛꯈꯤꯕ ꯂꯥꯏꯙꯤ ꯑꯗꯨ ꯂꯧꯈꯠꯈꯤ꯫ ꯃꯍꯥꯛꯇꯤ ꯂꯥꯏꯙꯤ ꯑꯗꯨꯗ ꯍꯟꯅ ꯌꯦꯡꯈꯤꯗꯦ꯫ ꯃꯃꯤꯠ ꯑꯗꯨ ꯀꯟꯅ ꯎꯏꯁꯤꯜꯂꯒ ꯈꯨꯝꯒꯠꯈꯤ꯫ ꯑꯗꯨꯒ ꯂꯥꯏꯙꯤ ꯑꯗꯨ ꯄꯥꯏꯗꯨꯅ ꯃꯥꯏꯕ ꯑꯗꯨꯒꯤ ꯁꯦꯕꯣꯛ ꯑꯗꯨꯒ ꯂꯥꯛꯂꯦ꯫ ꯃꯇꯝ ꯑꯗꯨꯗ ꯃꯈꯣꯏꯒꯤ ꯇꯨꯡꯗ ꯇꯣꯔꯆ ꯂꯥꯏꯠ ꯀꯥꯞꯂꯛꯄꯗꯧꯅ ꯃꯉꯥꯜ ꯑꯃ ꯀꯥꯞꯂꯛꯈꯤ꯫ ꯃꯁꯤꯗ ꯄ꯭ꯔꯤꯟꯁ ꯑꯃꯗꯤ ꯁꯦꯕꯣꯛ ꯑꯗꯨꯅ ꯇꯨꯡꯂꯣꯝꯗ ꯑꯣꯟꯊꯣꯔꯛꯄꯗ ꯂꯥꯏꯙꯤ ꯑꯗꯨ ꯂꯦꯞꯄꯒ ꯂꯩꯔꯝꯈꯤ꯫ ꯃꯁꯤꯗ ꯄ꯭ꯔꯤꯟꯁꯅ, "ꯂꯥꯏꯙꯤꯗꯤ ꯁꯤꯗ ꯂꯩꯔꯦ, ꯑꯗꯨꯗꯤ ꯑꯩꯅ ꯄꯥꯏꯔꯛꯂꯤꯕꯁꯤꯅ ꯀꯔꯤꯅꯣ?" ꯍꯥꯏꯗꯨꯅ ꯃꯥꯅ ꯄꯥꯏꯔꯛꯂꯤꯕ ꯄꯣꯠ ꯑꯗꯨꯗ ꯌꯦꯡꯂꯨꯕꯗ, ꯃꯥꯅ ꯄꯥꯏꯔꯤꯕ ꯄꯣꯠ ꯑꯗꯨ ꯃꯥꯒꯤ ꯃꯆꯥꯅꯨꯄꯤꯒꯤ ꯃꯀꯣꯛ ꯑꯣꯏꯔꯝꯈꯤ꯫ ꯃꯁꯤꯗꯒꯤ ꯄ꯭ꯔꯤꯟꯁꯅ ꯀꯟꯅ ꯂꯥꯎꯔꯒ ꯍꯨꯟꯗꯣꯛꯈꯤꯒꯦ ꯇꯧꯕꯗ ꯁꯦꯕꯣꯛ ꯑꯗꯨꯅ ꯃꯥꯒꯤ ꯃꯈꯨꯠ ꯐꯥꯔꯝꯃꯤ, ꯑꯗꯨꯒ ꯀꯔꯤꯒꯤ ꯍꯨꯟꯗꯣꯛꯀꯗꯧꯔꯤꯕꯅꯣ ꯍꯪꯂꯨꯕꯗ ꯄ꯭ꯔꯤꯟꯁꯅ, "ꯃꯥꯅ ꯄꯥꯏꯔꯤꯕ ꯑꯁꯤ ꯂꯥꯏꯙꯤ ꯅꯠꯂꯝꯗ꯭ꯔꯦ, ꯑꯩꯒꯤ ꯏꯆꯥꯅꯨꯄꯤ ꯂꯤꯁꯥꯒꯤ ꯃꯀꯣꯛꯅꯤ" ꯍꯥꯏꯔꯛꯈꯤ꯫ ꯃꯁꯤꯗ ꯁꯦꯕꯣꯛ ꯑꯗꯨꯅ, "ꯑꯦ, ꯀꯅꯥ ꯍꯥꯏꯅꯣ ꯅꯪꯅ ꯄꯥꯏꯔꯤꯗꯣ ꯂꯥꯏꯙꯤꯅꯤꯅꯦ? ꯐꯔꯦ, ꯑꯣꯖꯥꯒꯤ ꯅꯥꯛꯇ ꯄ꯭ꯔꯞ ꯄ꯭ꯔꯞ ꯆꯠꯂꯁꯤ"꯫ ꯑꯁꯤ ꯍꯥꯏꯅꯗꯨꯅ ꯃꯈꯣꯏ ꯑꯅꯤ ꯄꯔꯞ ꯄꯔꯞ ꯂꯥꯛꯂꯦ꯫ ꯃꯁꯤꯒꯤ ꯃꯇꯨꯡ ꯃꯈꯣꯏ ꯑꯅꯤ ꯊꯣꯃꯁ ꯑꯃꯗꯤ ꯃꯥꯒꯤ ꯃꯃꯥꯟꯅꯕ ꯃꯥꯏꯕ ꯑꯗꯨꯒꯤ ꯃꯅꯥꯛ ꯌꯧꯔꯦ꯫ ꯃꯁꯤꯗꯒꯤ ꯂꯤꯁꯥꯒꯤ ꯃꯃꯥ ꯄ꯭ꯔꯤꯟꯁꯅ ꯃꯥꯅ ꯄꯨꯔꯛꯂꯤꯕ ꯂꯥꯏꯙꯤ ꯑꯗꯨ ꯃꯥꯏꯕꯅ ꯌꯦꯛꯂꯤꯕ ꯁ꯭ꯇꯥꯔ ꯑꯗꯨꯒꯤ ꯃꯌꯥꯏꯗ ꯃꯥꯏꯕ ꯑꯗꯨꯅ ꯊꯝꯃꯨ ꯍꯥꯏꯕꯗꯒꯤ ꯊꯝꯈꯤ꯫ ꯂꯥꯏꯙꯤ ꯑꯗꯨ ꯁ꯭ꯇꯥꯔ ꯑꯗꯨꯒꯤ ꯃꯌꯥꯏꯗ ꯍꯦꯛ ꯊꯝꯕꯒ ꯂꯤꯁꯥ ꯃꯥꯒꯤ ꯐꯃꯨꯡ ꯑꯗꯨꯒꯤ ꯃꯊꯛꯇ ꯀꯟꯅ ꯀꯟꯅ ꯂꯥꯎꯔꯛꯏ, ꯑꯗꯨꯒ ꯐꯃꯨꯡ ꯑꯗꯨꯗ ꯊꯥꯔꯤꯕ ꯐꯝ ꯑꯗꯨ ꯃꯌꯥꯅ ꯀꯟꯅ ꯀꯟꯅ ꯆꯤꯛꯇꯨꯅ ꯁꯦꯒꯥꯏꯕ ꯍꯧꯔꯛꯏ꯫ ꯃꯁꯤꯗꯒꯤ ꯊꯣꯃꯁꯀꯤ ꯃꯃꯥꯟꯅꯕ ꯃꯥꯏꯕ ꯑꯗꯨꯅ ꯃꯥꯒꯤ ꯁꯦꯕꯣꯛꯁꯤꯡ ꯑꯗꯨꯒ ꯄꯨꯟꯅ ꯂꯥꯏꯙꯤ ꯑꯗꯨ ꯊꯝꯂꯤꯕ ꯁ꯭ꯇꯥꯔ ꯑꯗꯨꯒꯤ ꯑꯀꯣꯏꯕꯗ ꯏꯀꯣꯏ ꯀꯣꯏꯅ ꯐꯝꯈꯤ, ꯑꯗꯨꯒ ꯂꯥꯏꯔꯣꯟ ꯀꯌꯥ ꯁꯣꯟꯕ ꯍꯧꯔꯛꯈꯤ꯫ ꯊꯣꯃꯁ ꯑꯃꯗꯤ ꯃꯥꯒꯤ ꯅꯨꯄꯤ ꯑꯃꯗꯤ ꯃꯆꯥꯅꯨꯄꯥ ꯑꯅꯤ ꯃꯐꯝ ꯑꯃꯗ ꯄꯨꯂꯞ ꯄꯨꯟꯁꯤꯟꯗꯨꯅ ꯃꯥꯏꯕꯁꯤꯡ ꯑꯗꯨꯅ ꯇꯧꯔꯤꯕꯗꯨ ꯌꯦꯡꯗꯨꯅ ꯂꯩꯈꯤ꯫ ꯃꯥꯏꯕꯁꯤꯡ ꯑꯗꯨꯅ ꯁꯣꯜꯂꯤꯕ ꯂꯥꯏꯔꯣꯟ ꯑꯗꯨꯗ ꯈꯥꯡꯕ ꯉꯝꯗꯗꯨꯅ ꯃꯥꯏꯕꯁꯤꯡ ꯑꯗꯨꯒꯤ ꯃꯅꯥꯛ ꯇꯝꯅ ꯆꯦꯟꯁꯤꯜꯂꯛꯂꯒ ꯂꯥꯏ ꯈꯣꯏꯔꯝꯕ ꯑꯗꯨ ꯊꯨꯒꯥꯏꯅꯕꯒꯤꯗꯃꯛ ꯂꯤꯁꯥꯅ ꯍꯣꯠꯅꯔꯛꯈꯤ꯫ ꯃꯁꯤꯗ ꯃꯥꯏꯕ ꯑꯗꯨꯒꯤ ꯁꯦꯕꯣꯛ ꯑꯃꯅ ꯂꯤꯁꯥꯕꯨ ꯐꯥꯔꯒ ꯃꯈꯣꯏꯅ ꯄꯥꯏꯔꯛꯄ ꯁ꯭ꯇꯥꯔ ꯌꯦꯛꯄ ꯁꯦꯟꯖꯦꯛ ꯑꯃꯅ ꯂꯤꯁꯥꯒꯤ ꯃꯔꯥꯏꯕꯛꯇ ꯅꯝꯕꯗꯒꯤ ꯂꯤꯁꯥ ꯐꯃꯨꯡ ꯑꯗꯨꯗ ꯑꯃꯨꯛ ꯆꯦꯟꯁꯤꯟꯗꯨꯅ ꯀꯟꯅ ꯂꯥꯎꯈꯤ꯫ ꯑꯁꯨꯝꯅ ꯊꯣꯃꯁꯀꯤ ꯃꯃꯥꯟꯅꯕ ꯑꯗꯨꯅ ꯃꯟꯇ꯭ꯔ ꯁꯣꯜꯂꯛꯄꯗ ꯁ꯭ꯇꯥꯔ ꯑꯗꯨꯒꯤ ꯃꯌꯥꯏꯗ ꯂꯩꯔꯤꯕ ꯂꯥꯏꯙꯤ ꯑꯗꯨ ꯊꯣꯃꯁꯀꯤ ꯅꯨꯄꯤ ꯄ꯭ꯔꯤꯟꯁꯇ ꯐꯠ ꯂꯥꯎꯅ ꯈꯪꯌꯦꯡ ꯌꯦꯡꯉꯛꯏ꯫ ꯃꯁꯤꯗꯒꯤ ꯄ꯭ꯔꯤꯟꯁ ꯃꯁꯥ ꯑꯗꯨ ꯈꯪꯍꯧꯗꯅ ꯏꯛ ꯍꯥꯏꯅ ꯇꯨꯡꯂꯣꯝꯗ ꯍꯥꯏꯐꯦꯠ ꯊꯦꯛꯇꯣꯛꯑꯝꯃꯒ ꯃꯅꯥꯛꯇ ꯂꯩꯔꯤꯕ ꯃꯥꯒꯤ ꯃꯆꯥꯅꯨꯄꯥ ꯑꯇꯣꯝꯕ ꯑꯜꯕꯥꯔꯠꯇ ꯑꯣꯟꯁꯤꯜꯂꯛꯇꯨꯅ ꯃꯈꯧꯔꯤ ꯃꯦꯠꯈꯤ꯫ ꯃꯁꯤꯗ ꯊꯣꯃꯁꯅ ꯃꯥꯒꯤ ꯃꯃꯥꯟꯅꯕ ꯃꯥꯏꯕ ꯑꯗꯨꯗ ꯀꯧꯗꯨꯅ ꯄ꯭ꯔꯤꯟꯁ ꯑꯁꯤꯁꯨ ꯀꯩꯅꯣꯝꯃ ꯇꯧꯔꯦ ꯍꯥꯏꯅ ꯂꯥꯎꯔꯛꯈꯤ꯫ ꯊꯣꯃꯁꯅ ꯂꯥꯎꯔꯛꯄꯗꯨꯗ ꯃꯥꯏꯕ ꯑꯗꯨꯅ, "ꯃꯗꯨ ꯅꯪꯅ ꯊꯣꯛꯄ ꯉꯝꯅꯅꯕ ꯁꯦꯝꯃꯛꯎ, ꯑꯩꯈꯣꯏ ꯂꯥꯏ ꯈꯨꯔꯨꯝꯕ ꯑꯁꯤ ꯂꯣꯏꯁꯤꯟꯅꯕ ꯇꯧꯔꯛꯀꯦ" ꯍꯥꯏꯅ ꯈꯨꯝꯂꯛꯈꯤ꯫ ꯊꯣꯃꯁꯅ ꯃꯥꯒꯤ ꯃꯆꯥꯅꯨꯄꯥꯗ ꯃꯈꯧꯔꯤ ꯃꯦꯠꯂꯤꯕ ꯄ꯭ꯔꯤꯟꯁꯀꯤ ꯃꯈꯨꯠ ꯑꯗꯨ ꯂꯧꯊꯣꯛꯅꯕ ꯂꯥꯛꯅꯔꯤꯉꯩ ꯈꯪꯍꯧꯗꯅ ꯃꯥꯒꯤ ꯅꯪꯒꯟꯗ ꯊꯥꯡꯅ ꯌꯥꯜꯂꯛꯈꯤ꯫ ꯃꯁꯤꯗ ꯊꯣꯃꯁꯅ ꯀꯅꯥꯅꯣ ꯍꯥꯏꯗꯨꯅ ꯌꯦꯡꯉꯨꯕꯗ ꯃꯆꯥꯅꯨꯄꯥ ꯑꯍꯟ ꯖꯦꯛ ꯑꯣꯏꯔꯝꯈꯤ꯫ ꯃꯍꯥꯛꯁꯨ ꯃꯃꯤꯠ ꯑꯗꯨ ꯅꯥꯀꯟ ꯅꯥꯝꯃ ꯄꯥꯡꯂꯒ ꯃꯃꯥꯏ ꯑꯗꯨ ꯃꯨꯁꯤꯟ ꯃꯨꯁꯤꯜꯂꯒ ꯊꯥꯡ ꯑꯃ ꯄꯥꯏꯔꯒ ꯂꯦꯞꯄꯒ ꯂꯩꯔꯝꯈꯤ꯫ ꯃꯁꯤꯗ ꯊꯣꯃꯁꯅ ꯃꯥꯒꯤ ꯃꯃꯥꯟꯅꯕ ꯑꯗꯨꯗ ꯍꯥꯏꯔꯨꯕꯗ, "ꯅꯪ ꯉꯥꯏꯍꯥꯛꯇꯪꯗꯤ ꯈꯥꯡꯉꯨ, ꯂꯣꯏꯒꯗꯧꯔꯦ" ꯍꯥꯏꯔꯛꯈꯤ꯫ ꯃꯁꯤꯗꯒꯤ ꯃꯥꯏꯕ ꯑꯃꯗꯤ ꯃꯥꯒꯤ ꯁꯦꯕꯣꯛꯅ ꯃꯟꯇ꯭ꯔ ꯁꯣꯟꯕ ꯂꯣꯏꯔꯛꯄꯗ ꯂꯥꯏꯙꯤ ꯑꯗꯣ ꯈꯪꯍꯧꯗꯅ ꯃꯁꯥ ꯃꯇꯣꯝꯇ ꯃꯩ ꯍꯧꯔꯛꯈꯤ꯫ ꯃꯁꯤꯗꯒꯤ ꯄ꯭ꯔꯤꯟꯁ, ꯂꯤꯁꯥ, ꯑꯜꯕꯥꯔꯠ ꯑꯃꯗꯤ ꯖꯦꯛ ꯃꯈꯣꯏ ꯂꯣꯏꯅ ꯋꯥꯟꯊꯈꯤ꯫ ꯊꯣꯃꯁꯅ ꯃꯈꯣꯏ ꯂꯣꯏꯅꯃꯛ ꯃꯥꯏꯕ ꯑꯗꯨꯅ ꯍꯥꯏꯕꯒꯤ ꯃꯇꯨꯡ ꯏꯟꯅ ꯂꯤꯁꯥꯒꯤ ꯐꯃꯨꯡꯗ ꯄꯣꯊꯥꯍꯟꯈꯤ꯫ ꯑꯗꯨꯒ ꯌꯨꯝ ꯑꯗꯨꯒꯤ ꯑꯀꯣꯏꯕꯗꯨꯗ ꯃꯥꯏꯕ ꯑꯗꯨꯒꯤ ꯁꯦꯕꯣꯛ ꯈꯔꯅ ꯀꯣꯏꯅ ꯆꯠꯇꯨꯅ ꯂꯥꯏ ꯁꯣꯟꯈꯤ꯫ ꯃꯁꯤꯒꯤ ꯃꯇꯨꯡ ꯊꯣꯃꯁꯅ ꯉꯁꯤ ꯊꯣꯛꯂꯤꯕ ꯊꯧꯗꯣꯛ ꯑꯁꯤ ꯀꯔꯤꯅꯣ ꯍꯥꯏꯅ ꯍꯪꯈꯤ꯫ ꯃꯁꯤꯗ ꯊꯣꯃꯁꯀꯤ ꯃꯃꯥꯟꯅꯕ ꯃꯥꯏꯕ ꯑꯗꯨꯅ ꯋꯥꯔꯤ ꯑꯗꯨ ꯂꯤꯔꯛꯈꯤ꯫ "ꯅꯣꯡꯃ ꯑꯩꯈꯣꯏ ꯃꯥꯏꯕ ꯃꯌꯥꯝꯅ ꯂꯥꯏꯙꯤ ꯑꯃꯗ ꯌꯥꯝꯅ ꯁꯥꯊꯤꯕ ꯚꯨꯠ ꯑꯃ ꯆꯪꯍꯟꯗꯨꯅ ꯃꯗꯨ ꯑꯩꯈꯣꯏꯅ ꯁꯥꯟꯅꯈꯤ꯫ ꯍꯥꯏꯔꯤꯕ ꯂꯥꯏꯙꯤ ꯑꯁꯤꯒꯤ ꯃꯇꯦꯡꯅ ꯑꯩꯈꯣꯏꯅ ꯑꯔꯥꯟꯕ ꯃꯑꯣꯡꯗ ꯁꯦꯟ ꯇꯥꯟꯈꯤ꯫ ꯏꯅꯥꯛ ꯈꯨꯟꯕ ꯃꯤꯒꯤ ꯌꯨꯝꯗ ꯊꯥꯖꯤꯟꯗꯨꯅ ꯇꯝꯅꯍꯜꯂꯤ, ꯑꯗꯨꯒ ꯃꯗꯨ ꯐꯍꯟꯅꯕ ꯂꯥꯏ ꯈꯣꯏꯔꯝꯈꯤ꯫ ꯃꯗꯨꯒꯤ ꯑꯩꯈꯣꯏꯅ ꯑꯆꯧꯕ ꯁꯦꯟꯐꯝ ꯀꯌꯥ ꯐꯪꯈꯤ꯫ ꯅꯣꯡꯃꯒꯤ ꯅꯨꯃꯤꯠ ꯑꯃꯗꯤ ꯑꯩꯈꯣꯏꯅ ꯇꯧꯔꯤꯕ ꯐꯠꯇꯕ ꯊꯕꯛ ꯑꯗꯨꯒꯤ ꯆꯩꯔꯥꯛ ꯐꯪꯈꯤ꯫ ꯑꯩꯈꯣꯏꯒꯤ ꯃꯥꯏꯕ ꯑꯃꯒꯤ ꯃꯔꯛꯇꯒꯤ ꯃꯥꯏꯕ ꯑꯃꯒꯤ ꯃꯆꯥꯅꯨꯄꯤꯅ ꯂꯥꯏꯙꯤ ꯑꯗꯨ ꯎꯍꯧꯕꯗꯒꯤ ꯃꯥꯅ ꯌꯥꯝꯅ ꯄꯥꯝꯈꯤ꯫ ꯂꯥꯏꯙꯤ ꯑꯗꯨ ꯑꯍꯤꯡꯗ ꯇꯨꯃꯤꯟꯅ ꯂꯧꯊꯣꯛꯂꯒ ꯁꯥꯟꯅꯔꯨꯕꯗꯒꯤ ꯂꯥꯏꯙꯤ ꯑꯗꯨꯅ ꯃꯥꯕꯨ ꯄꯥꯏꯗꯨꯅ ꯁꯥꯟꯅꯔꯤꯕ ꯅꯨꯄꯤꯃꯆꯥ ꯑꯉꯥꯡ ꯑꯗꯨꯗ ꯆꯪꯈꯤ, ꯑꯗꯨꯒ ꯑꯩꯈꯣꯏꯒꯤ ꯃꯔꯨꯞ ꯃꯥꯏꯕ ꯑꯗꯨꯕꯨ ꯊꯥꯡꯅ ꯊꯤꯟꯗꯨꯅ ꯍꯥꯠꯈꯤ꯫ ꯃꯁꯤꯗꯒꯤ ꯑꯉꯥꯡ ꯑꯗꯨꯅ ꯃꯊꯪ ꯃꯊꯪ ꯍꯥꯠꯂꯛꯈꯤ꯫ ꯑꯩꯈꯣꯏ ꯀꯅꯥꯃꯠꯇꯅ ꯃꯥꯕꯨ ꯊꯤꯡꯕ ꯉꯝꯈꯤꯗꯦ꯫ ꯃꯁꯤꯗꯒꯤ ꯑꯩꯅ ꯑꯩꯒꯤ ꯒꯨꯔꯨꯗ ꯋꯥꯐꯝ ꯄꯨꯝꯅꯃꯛ ꯇꯝꯈꯤ꯫ ꯒꯨꯔꯨꯗꯨ ꯌꯥꯝꯅ ꯁꯥꯎꯈꯤ, ꯑꯗꯨꯕꯨ ꯑꯩꯅ ꯍꯥꯏꯖꯕꯗꯒꯤ ꯂꯥꯏꯙꯤ ꯑꯗꯨ ꯂꯣꯏꯁꯤꯟꯅꯕ ꯃꯟꯇ꯭ꯔ ꯑꯗꯨ ꯇꯥꯛꯄꯤꯔꯛꯈꯤꯕꯅꯤ꯫ ꯃꯁꯤꯗꯒꯤ ꯒꯨꯔꯨ ꯑꯗꯨꯅ, "ꯉꯁꯤꯒꯤ ꯅꯨꯃꯤꯠ ꯑꯁꯤꯗ ꯅꯪꯒꯤ ꯅꯃꯥꯟꯅꯕ ꯑꯃꯒꯤ ꯌꯨꯝꯗ ꯂꯥꯏꯙꯤ ꯑꯁꯤ ꯂꯥꯛꯀꯅꯤ꯫ ꯃꯍꯥꯛꯅ ꯂꯥꯛꯂꯕꯗꯤ ꯅꯉꯣꯟꯗ ꯄꯥꯎ ꯁꯣꯏꯗꯅ ꯄꯤꯔꯛꯀꯅꯤ꯫ ꯃꯗꯨꯗ ꯊꯤꯟꯊꯗꯅ ꯆꯠꯂꯒ ꯂꯥꯏꯙꯤ ꯑꯗꯨ ꯂꯣꯏꯁꯤꯜꯂꯨꯔꯣ꯫" ꯑꯁꯨꯝꯅ ꯒꯨꯔꯨ ꯑꯗꯨꯅ ꯍꯥꯏꯔꯛꯄꯗꯒꯤ ꯉꯁꯤꯒꯤ ꯅꯨꯃꯤꯠ ꯑꯁꯤ ꯑꯩ ꯑꯩꯒꯤ ꯁꯦꯕꯣꯛꯁꯤꯡ ꯑꯁꯤꯒ ꯁꯦꯝ ꯁꯥꯗꯨꯅ ꯂꯩꯈꯤꯕꯅꯤ꯫ ꯐꯔꯦ, ꯍꯧꯖꯤꯛꯇꯤ ꯀꯩꯁꯨ ꯊꯣꯏꯗꯣꯛꯄ ꯇꯧꯔꯔꯣꯏ꯫ ꯅꯪꯒꯤ ꯅꯨꯄꯤ ꯑꯉꯥꯡ ꯍꯧꯖꯤꯛꯇꯤ ꯒ꯭ꯌꯥꯟ ꯂꯥꯛꯂꯒꯅꯤ꯫ ꯃꯈꯣꯏ ꯀꯩꯁꯨ ꯇꯧꯔꯔꯣꯏ꯫ ꯑꯁꯨꯝꯅ ꯍꯥꯏꯅꯔꯤꯉꯩ ꯊꯣꯃꯁꯀꯤ ꯅꯨꯄꯤ ꯑꯉꯥꯡ ꯂꯣꯏꯅ ꯒ꯭ꯌꯥꯟ ꯂꯥꯛꯂꯦ꯫ ꯃꯁꯤꯗꯒꯤ ꯊꯣꯃꯁꯀꯤ ꯃꯃꯥꯟꯅꯕ ꯑꯗꯨ ꯆꯠꯈ꯭ꯔꯦ꯫ ꯊꯣꯃꯁꯁꯨ ꯃꯥꯒꯤ ꯅꯨꯄꯤ ꯑꯉꯥꯡꯁꯤꯡꯒ ꯂꯩꯍꯧꯔꯦ꯫ ꯑꯁꯨꯝꯅ ꯊꯣꯃꯁ ꯃꯍꯧꯁꯥꯒꯤ ꯄꯨꯟꯁꯤꯗ ꯍꯟꯖꯤꯟꯈꯤ꯫ ꯑꯗꯨꯕꯨ ꯊꯧꯗꯣꯛ ꯑꯗꯨꯗꯒꯤ ꯃꯈꯣꯏ ꯑꯃꯨꯛ ꯍꯟꯅ ꯕꯥꯔꯊꯗꯦ ꯇꯧꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫